ꯄꯦꯔꯦꯟꯁꯈꯩꯅ ꯌꯥꯝꯅ ꯔꯤꯀ꯭ꯋꯦꯁ ꯇꯧꯔꯛꯄ ꯍꯥꯏꯇꯥꯔꯦꯀꯣ, ꯑꯉꯥꯡꯒꯤꯗꯃꯛꯇ ꯁꯦꯝꯕꯤꯔꯛꯑꯣꯅ꯫ ꯑꯉꯥꯡ ꯑꯦꯛꯖꯥꯝ ꯃꯌꯥ ꯅꯛꯅꯔꯛꯄ ꯃꯌꯥꯝꯁꯦ, ꯍꯥꯏꯗꯤ ꯕꯣꯔꯗ ꯑꯦꯛꯖꯥꯝ, ꯑꯇꯩ ꯑꯇꯩ ꯊꯥꯒꯗꯕ ꯑꯦꯛꯖꯥꯝꯒꯨꯝꯕ ꯊꯥꯒꯗꯕ ꯈꯣꯠꯀꯗꯕ, ꯁꯤꯒꯨꯝꯕ ꯃꯌꯥꯝꯁꯤꯒꯤ ꯑꯣꯏꯅ ꯍꯥꯏꯔꯒꯀꯣ, ꯔꯤꯆꯨꯋꯦꯜꯁꯦ ꯃꯈꯜ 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 ꯃꯌꯥꯝꯗꯤ ꯇꯧꯈ꯭ꯔꯦ꯫ ꯉꯁꯤꯁꯤꯅ ꯑꯉꯥꯡꯉꯩꯒꯤ ꯑꯣꯏꯅ ꯍꯥꯏꯇꯥꯔꯦꯀꯣ, ꯑꯉꯥꯡꯉꯩ ꯍꯥꯏꯔꯒꯗꯤ ꯄꯩꯈꯥ ꯊꯥꯕ ꯈꯛꯇꯪꯁꯨ ꯅꯠꯇꯕꯤꯗ ꯑꯇꯣꯞꯄ ꯄꯩꯈꯥꯒꯨꯝꯕ ꯊꯥꯕꯁꯨ ꯂꯩꯅꯀꯣ, ꯑꯇꯣꯞꯄ ꯍꯥꯏꯗꯤ ꯉꯁꯥꯏꯒꯤ ꯕꯣꯔꯗ ꯑꯦꯛꯖꯥꯝ ꯅꯠꯇꯕꯤꯗ ꯊꯕꯛꯀꯤ ꯀꯩꯒꯤ ꯄꯩꯈꯥ ꯊꯥꯕꯗꯁꯨ ꯌꯨꯁ ꯇꯧꯕ ꯌꯥꯏꯀꯣ ꯁꯤꯒꯤ ꯄꯣꯠꯁꯦ꯫ ꯍꯥꯏꯗꯤ ꯁꯤꯒꯤ ꯄꯣꯠꯁꯦ ꯍꯥꯏꯔꯒꯗꯤ ꯁꯤꯗ ꯑꯩꯅ ꯁꯤꯌꯔ ꯇꯧꯔꯛꯀꯗꯕꯁꯦ ꯅꯝꯕꯔꯅꯦ, ꯃꯟꯇ꯭ꯔꯅꯦ, ꯑꯗꯨꯒ ꯄꯣꯠ ꯑꯃ, ꯍꯥꯏꯗꯤ ꯀꯔꯤ ꯍꯥꯞꯄ ꯌꯥꯒꯗꯒꯦ ꯑꯩꯒꯤ ꯕꯦꯒꯇ ꯅꯠꯇ꯭ꯔꯒ ꯑꯩꯒꯤ ꯀꯩꯅꯣꯗ ꯍꯥꯏꯇꯥꯔꯦꯀꯣ, ꯑꯩꯒꯤ ꯄꯦꯟꯁꯤꯜ ꯕꯣꯛꯁ, ꯑꯩꯒꯤ ꯀꯝꯄꯥꯁꯇ ꯀꯔꯤ ꯍꯥꯞꯄ ꯌꯥꯒꯗꯒꯦ, ꯍꯥꯏꯗꯤ ꯑꯦꯛꯖꯥꯝꯒꯨꯝꯕ ꯆꯠꯄ ꯃꯇꯝꯗ ꯂꯣꯏꯅꯕꯤꯌꯣꯕ ꯁꯤꯒꯤ ꯄꯣꯠꯁꯦꯀꯣ, ꯑꯉꯥꯡꯗ ꯍꯥꯞꯄꯤꯌꯣ ꯃꯥꯒꯤ ꯀꯝꯄꯥꯁꯇ ꯍꯥꯏꯇꯥꯔꯦ, ꯑꯉꯥꯡꯗꯨꯒꯤ ꯀꯝꯄꯥꯁꯇ꯫ ꯑꯗꯨꯒ ꯁꯤꯒꯤ ꯃꯟꯇ꯭ꯔꯁꯦ ꯑꯉꯥꯡ ꯃꯁꯥꯗ ꯁꯣꯜꯍꯟꯕꯤꯌꯣꯕ, ꯍꯥꯏꯗꯤ ꯇꯨ ꯂꯥꯏꯟ, ꯍꯥꯏꯗꯤ ꯐꯣꯔ ꯋꯥꯔꯗꯁꯅꯤꯀꯣ, ꯍꯥꯏꯗꯤ ꯂꯥꯏꯟ ꯑꯃꯈꯛꯇꯪ ꯑꯗꯨꯃꯥꯏꯅ ꯍꯥꯏꯔꯁꯦꯀꯣ꯫ ꯑꯗꯣ ꯈ꯭ꯋꯥꯏ ꯐꯥꯔꯁꯇ ꯅꯝꯕꯔ ꯍꯥꯏꯅ, ꯅꯝꯕꯔ ꯍꯥꯟꯅ ꯁꯤꯌꯔ ꯇꯧꯔꯛꯑꯒꯦꯀꯣ꯫ ꯅꯝꯕꯔꯁꯦ ꯀꯩꯅꯣ ꯍꯥꯏꯐꯦꯠꯇꯪ ꯌꯦꯡꯕꯤꯌꯨꯀꯣ꯫ ꯁꯤꯗ 212 ꯒꯦꯞ ꯑꯃ ꯊꯝꯃꯦꯀꯣ, ꯈꯤꯇꯪ ꯒꯦꯞ ꯊꯝꯃꯦꯀꯣ, ꯍꯥꯏꯗꯤ 520 ꯑꯩꯈꯣꯏꯅ ꯑꯦꯟꯖꯦꯜ ꯅꯝꯕꯔ ꯏꯕꯗꯨ ꯑꯗꯨꯃꯥꯏꯅꯀꯣ꯫ ꯁꯤꯗ ꯁꯤꯁꯤꯅ ꯑꯉꯥꯡꯉꯩꯒꯤꯅꯤꯀꯣ, 212 ꯒꯦꯞ ꯈꯤꯇꯪ ꯊꯝꯃꯅꯤ, ꯑꯗꯨꯒ 585, ꯑꯗꯨꯒ 212 ꯀꯣ꯫ ꯁꯤꯁꯦ ꯑꯦꯛꯖꯥꯝ ꯅꯨꯃꯤꯠꯀꯨꯝꯕꯗ ꯕ꯭ꯂꯨ ꯃꯆꯨꯒꯤ ꯄꯦꯟꯒꯨꯝꯕꯅ ꯏꯕꯤꯕꯁꯨ ꯀꯩꯁꯨ ꯀꯥꯏꯗꯦꯀꯣ꯫ ꯑꯩꯅ ꯁꯤꯗ ꯒ꯭ꯔꯤꯟꯁꯦ ꯑꯩꯅ ꯁ꯭ꯀꯦꯠꯆ ꯄꯦꯟ ꯑꯣꯏꯕꯒꯤ ꯒ꯭ꯔꯤꯟꯅ ꯁꯤꯗ ꯏꯔꯦꯀꯣ꯫ ꯕ꯭ꯂꯨ ꯃꯆꯨꯅ ꯏꯕ ꯀꯩꯁꯨ ꯀꯥꯏꯗꯦ, ꯒ꯭ꯔꯤꯟꯅ ꯏꯔꯁꯨ ꯀꯩꯁꯨ ꯀꯥꯏꯗꯦ, ꯕ꯭ꯂꯨꯅ ꯏꯔꯁꯨ ꯀꯩꯁꯨ ꯀꯥꯏꯗꯦꯀꯣ꯫ ꯑꯗꯨ ꯁꯤꯁꯦ ꯂꯦꯐ ꯁꯥꯏꯗꯇ ꯑꯉꯥꯡꯒꯤ ꯃꯁꯥꯒꯨꯝꯕꯗ ꯏꯕꯤꯕ, ꯍꯥꯏꯗꯤ ꯏꯁꯥ, ꯍꯥꯏꯗꯤ ꯈꯔ, ꯈꯤꯇꯪ ꯈꯔ ꯒ꯭ꯌꯥꯟ ꯇꯥꯕ ꯑꯉꯥꯡꯉꯩ ꯌꯦꯡꯕ ꯑꯣꯏꯔꯒꯗꯤ, ꯑꯇꯩ ꯑꯇꯩ ꯍꯧꯖꯤꯛ ꯑꯦꯛꯖꯥꯝ ꯊꯥꯒꯗꯕ, ꯊꯕꯛꯀꯤ ꯀꯩꯀꯥ ꯊꯥꯒꯗꯕꯁꯨꯀꯣ, ꯁꯤ ꯏꯔꯒ ꯆꯠꯄꯤꯕ ꯌꯥꯏꯀꯣ꯫ 212, 585, 212 ꯀꯣ꯫ ꯁꯤꯁꯤꯅ ꯅꯝꯕꯔ ꯂꯩꯔꯦꯀꯣ꯫ ꯃꯟꯇ꯭ꯔ, ꯃꯅꯤ ꯃꯟꯇ꯭ꯔ ꯁꯣꯜꯂꯦ, ꯑꯇꯩ ꯑꯇꯩ ꯃꯌꯥꯝ ꯂꯚ ꯃꯦꯅꯤꯐꯦꯁꯇꯦꯁꯟꯒꯤ ꯃꯌꯥꯝ ꯂꯩꯔꯦ꯫ ꯑꯗꯣ ꯍꯧꯖꯤꯛꯀꯤ ꯑꯣꯏꯅ ꯍꯥꯏꯔꯒꯗꯤ ꯁꯤꯗꯀꯣ ꯑꯝꯕꯤꯀꯥ ꯃꯟꯇ꯭ꯔꯁꯦ, ꯍꯥꯏꯗꯤ ꯃꯦꯟ ꯑꯣꯏꯅ ꯂꯥꯏꯔꯤꯛꯀꯤ ꯄꯩꯈꯥꯒꯤ ꯃꯇꯥꯡꯗꯅꯤꯀꯣ꯫ ꯑꯗꯣ ꯁꯤꯗ ꯑꯩ ꯏꯕꯕꯨꯗꯤ ꯏꯔꯦꯀꯣ, ꯗꯤꯁꯀ꯭ꯔꯤꯞꯁꯟꯗ ꯍꯥꯏꯐꯦꯠꯇꯪ ꯏꯔꯛꯀꯦꯀꯣ꯫ ꯑꯗꯣ ꯁꯨꯃꯥꯏꯅ ꯏꯊꯣꯛꯑꯒ ꯍꯥꯏꯇꯥꯔꯦꯀꯣ, ꯏꯊꯣꯛꯑꯒ ꯑꯉꯥꯡꯗꯨꯒꯤ ꯁ꯭ꯇꯗꯤ ꯇꯦꯕꯜꯒꯤ ꯃꯃꯥꯡꯁꯤꯗ ꯍꯥꯏꯇꯥꯔꯦꯀꯣ, ꯁꯤ ꯑꯩ ꯇꯦꯕꯜꯅꯤꯅ ꯃꯃꯥꯡꯁꯤꯗ ꯍꯥꯏꯗꯤ ꯊꯦꯠꯄꯤꯕ ꯌꯥꯏꯀꯣ꯫ ꯁꯤꯗ ꯑꯩꯅ ꯏꯔꯤꯁꯦꯀꯣ꯫ ꯁꯤꯗ ꯍꯥꯏꯗꯤ ꯁꯤꯗꯤ ꯁꯨꯃꯥꯏꯅ ꯍꯥꯏꯗꯤ ꯁꯤꯒꯤ ꯃꯟꯇ꯭ꯔꯁꯤꯒꯤ ꯃꯃꯤꯡꯒꯤꯗꯃꯛꯇꯅꯤꯀꯣ ꯁꯨꯃꯥꯏꯅ ꯍꯥꯏꯁꯦ꯫ ꯑꯗꯨꯒ ꯍꯥꯏꯒꯗꯕ ꯃꯟꯇ꯭ꯔꯁꯤꯅ ꯑꯝꯕꯤꯀꯥ ꯑꯅꯥꯅꯤꯙꯤ ꯗꯥꯅ ꯀꯣ, ꯑꯅꯥꯅꯤꯙꯤ ꯗꯥꯅ꯫ ꯀꯣ꯫ ꯑꯝꯕꯤꯀꯥ ꯑꯅꯥꯅꯤꯗꯤꯗꯥꯅ ꯑꯁ꯭ꯋꯔꯨꯙꯥ ꯑꯄꯔꯥꯖꯤꯇꯥ, ꯑꯁ꯭ꯋꯔꯨꯙꯥ, ꯑꯁ꯭ꯋꯔꯨꯙꯥ ꯑꯄꯔꯥꯖꯤꯇꯥ ꯀꯣ꯫ ꯑꯝꯕꯤꯀꯥ ꯑꯅꯥꯅꯤꯗꯤꯗꯥꯅ, ꯑꯗꯨꯒ ꯑꯁ꯭ꯋꯔꯨꯄ ꯑꯄꯔꯥꯖꯤꯇꯥ ꯀꯣ꯫ ꯁꯤꯒꯤꯁꯦ ꯍꯥꯏꯐꯦꯠꯇꯪ ꯁꯣꯟꯕ ꯇꯝꯕꯤꯕ ꯍꯥꯏꯇꯥꯔꯦꯀꯣ꯫ ꯁꯤꯗ ꯍꯥꯏꯗꯤ, ꯁꯤꯗꯀꯣ, ꯑꯅꯥ ꯀꯣ, ꯑꯅꯥꯙꯤꯅꯤ ꯀꯣ, ꯑꯅꯥ, ꯁꯤꯗ ꯑꯩ ꯍꯥꯏꯐꯦꯠꯇꯪ ꯃꯔꯛꯇ ꯍꯥꯏꯗꯤ ꯍꯥꯏꯕ ꯅꯨꯡꯉꯥꯏꯅꯕ ꯍꯥꯏꯇꯥꯔꯦꯀꯣ, ꯈꯤꯇꯪ ꯁꯪꯁꯀ꯭ꯔꯤꯠꯀꯤ ꯋꯥꯔꯗ ꯑꯣꯏꯕꯅꯤꯅ ꯃꯔꯛꯁꯤꯗ ꯑꯩ ꯍꯥꯏꯐꯦꯠꯇꯪ ꯁꯤꯗꯀꯣ, ꯑꯩ ꯒꯦꯞ ꯑꯃ ꯊꯝꯒꯦꯀꯣ, ꯄꯥꯕꯗ ꯅꯨꯡꯉꯥꯏꯅꯕ꯫ ꯍꯥꯏꯗꯤ ꯋꯥꯔꯗꯁꯦ ꯌꯥꯝꯅ ꯂꯥꯏꯕ, ꯖꯔ ꯁꯝꯖꯟꯅꯔ ꯍꯥꯏꯕꯗ ꯅꯨꯡꯉꯥꯏꯇꯕꯅꯦꯕꯀꯣ꯫ ꯁꯤꯗꯀꯣ, ꯑꯝꯕꯤꯀꯥ ꯑꯅꯥꯙꯤꯅꯤꯗꯥꯅꯀꯣ, ꯑꯝꯕꯤꯀꯥ ꯑꯅꯥꯙꯤꯅꯤꯗꯥꯅ ꯑꯁ꯭ꯋ, ꯑꯁ꯭ꯋꯔꯨꯙꯥ ꯀꯣ, ꯁꯤꯗ ꯌꯦꯡꯉꯨꯀꯣ, ꯑꯁ꯭ꯋꯔꯨꯙꯥ ꯑꯄꯔꯥꯖꯤꯇꯥꯗꯤ ꯑꯗꯨꯝ ꯍꯥꯏꯕ ꯍꯩꯅ ꯑꯩꯈꯣꯏꯅꯀꯣ, ꯑꯄꯔꯥꯖꯤꯇꯥꯗꯤ ꯀꯩꯁꯨ ꯌꯥꯝ ꯀꯥ ꯍꯦꯟꯅ ꯑꯝꯕꯤꯀꯥ, ꯁꯤꯗꯀꯣ, ꯑꯝꯕꯤꯀꯥ ꯑꯅꯥꯙꯤꯅꯤꯗꯥꯅ ꯑꯁ꯭ꯋꯔꯨꯙꯥ ꯑꯄꯔꯥꯖꯤꯇꯥ꯫ ꯁꯤ ꯍꯥꯏꯕ ꯇꯝꯍꯜꯂꯣꯀꯣ ꯑꯉꯥꯡꯉꯩꯗ꯫ ꯑꯗꯨꯒ ꯁꯤꯁꯦ ꯉꯁꯥꯏꯒꯤ ꯍꯥꯏꯗꯤ ꯃꯥꯏ ꯃꯃꯥꯡꯗꯨꯗ ꯁ꯭ꯇꯗꯤ ꯇꯦꯕꯜꯗꯨꯒꯤ ꯃꯃꯥꯡꯗ ꯊꯦꯠꯄꯤꯔꯦ, ꯑꯗꯨꯒ ꯑꯦꯛꯖꯥꯝ ꯅꯨꯃꯤꯠꯇꯁꯨ ꯃꯉꯣꯟꯗ ꯁꯣꯜꯍꯜꯂꯣꯕ, ꯁꯤꯁꯦ ꯑꯃꯨꯛꯇꯪ ꯑꯣꯏꯔꯁꯨ ꯁꯣꯜꯍꯜꯂꯣꯕ ꯄꯩꯈꯥ ꯆꯠꯇ꯭ꯔꯤꯉꯩꯗꯀꯣ꯫ ꯑꯗꯣ ꯁꯤꯗ ꯂꯩꯔꯦ, ꯍꯥꯏꯗꯤ ꯃꯟꯇ꯭ꯔꯁꯤꯅ ꯁꯤꯗ ꯂꯩꯔꯦ, ꯅꯝꯕꯔꯁꯤꯅ ꯁꯤꯗ ꯂꯩꯔꯦꯀꯣ꯫ ꯑꯗꯨꯒ ꯑꯃꯅ ꯉꯁꯥꯏ ꯑꯩꯅ ꯍꯥꯏꯈꯤꯕ ꯄꯣꯠꯇꯣ, ꯀꯩ ꯄꯣꯠꯅꯣ ꯍꯥꯏ ꯀꯥꯟꯁꯤꯗ, ꯁꯤ ꯌꯦꯡꯕꯤꯌꯨꯀꯣ꯫ ꯑꯩꯈꯣꯏꯒꯤ ꯗꯥꯜꯆꯤꯅꯤ ꯀꯩꯀꯥꯗꯨꯅ ꯑꯃꯈꯛ ꯀꯩꯅꯣ ꯇꯧꯕꯒꯤ ꯑꯣꯏꯔꯦꯅꯀꯣ꯫ ꯁꯤꯁꯦ ꯁ꯭ꯇꯥꯔ ꯑꯦꯅꯤꯁ ꯍꯥꯏꯅ ꯍꯥꯏꯕꯅꯤꯀꯣ꯫ ꯑꯩꯈꯣꯏꯒꯤ ꯀꯩꯅꯣꯗꯒ ꯍꯥꯞꯄꯗꯣ, ꯄ꯭ꯂꯥꯎꯒꯨꯝꯕ ꯅꯠꯇ꯭ꯔꯒ ꯕꯤꯔꯌꯥꯅꯤꯒꯨꯝꯕꯗꯒ ꯍꯥꯞꯄꯗꯣ, ꯁ꯭ꯇꯥꯔ, ꯁꯤꯁꯦ ꯍꯔꯕꯁꯅꯤꯀꯣ, ꯀꯩꯝ ꯅꯠꯇꯦꯀꯣ꯫ ꯍꯥꯏꯗꯤ ꯑꯩꯈꯣꯏꯅ ꯀꯩꯀꯩ ꯊꯣꯡꯕ ꯊꯥꯛꯄꯗ ꯁꯤꯖꯤꯟꯅꯕ ꯀꯩꯅꯣꯅꯤꯀꯣ꯫ ꯁ꯭ꯇꯥꯔ ꯑꯦꯅꯤꯁꯁꯦ ꯀꯩꯅꯣ ꯑꯣꯏꯅ ꯍꯥꯏꯇꯥꯔꯦ, ꯑꯉꯥꯡꯉꯩꯒꯤꯅ ꯑꯉꯥꯡꯉꯩꯒꯤ ꯑꯣꯏꯔꯦꯀꯣ꯫ ꯑꯗꯣ ꯑꯩꯈꯣꯏꯅꯁꯨ ꯁꯨꯝ ꯑꯩꯒꯤ ꯄꯔꯁꯇ ꯀꯩꯗ ꯍꯥꯞꯄ ꯌꯥꯏꯀꯣ, ꯍꯥꯏꯗꯤ ꯇꯧꯔꯨꯕ ꯊꯕꯛ ꯆꯠꯄ, ꯍꯥꯏꯗꯤ ꯁ꯭ꯇꯥꯔ ꯂꯩꯅꯕꯒꯤꯗꯃꯛꯇ ꯍꯥꯏꯇꯥꯔꯦꯀꯣ꯫ ꯁꯤꯁꯦ ꯇꯧꯕꯤꯕ ꯌꯥꯏ꯫ ꯑꯗꯨꯒ ꯉꯁꯥꯏꯒꯤ ꯍꯥꯏꯗꯤ ꯑꯦꯛꯖꯥꯝ ꯆꯠꯀꯗꯕ ꯈꯣꯠꯀꯗꯕ ꯂꯩꯔꯅ ꯄꯔꯁꯇ ꯍꯥꯞꯄꯤꯌꯨꯀꯣ꯫ ꯍꯥꯏꯗꯤ ꯑꯦꯛꯖꯥꯝ ꯍꯥꯏꯔꯒꯗꯤ ꯑꯇꯣꯞꯄ ꯊꯕꯛꯀꯤ ꯑꯦꯛꯖꯥꯝ ꯊꯥꯕꯉꯩꯅ ꯍꯥꯏꯗꯤ ꯄꯦꯟꯁꯤꯜ ꯕꯣꯛꯁ ꯀꯩꯀꯥ ꯄꯨꯗꯕꯅꯤꯅ ꯑꯩꯒꯤ ꯋꯥꯂꯦꯠꯇ ꯍꯥꯞꯄꯤꯌꯣ꯫ ꯑꯗꯨꯒ ꯑꯉꯥꯡꯒꯤ ꯑꯣꯏꯅ ꯍꯥꯏꯔꯒꯗꯤ ꯃꯣꯏꯒꯤ ꯀꯩꯅꯣ ꯇꯧꯔꯤꯕ ꯃꯣꯏꯒꯤ ꯄꯦꯟꯁꯤꯜ ꯕꯣꯛꯁ ꯅꯠꯇ꯭ꯔꯒ ꯃꯣꯏꯒꯤ ꯄꯥꯎꯆꯇꯣ ꯍꯥꯏꯇꯥꯔꯦꯀꯣ, ꯄꯦꯟꯁꯤꯜ ꯀꯣꯂꯣꯝ ꯍꯥꯞꯄꯤꯕ ꯄꯥꯎꯆꯇꯨꯒꯤ ꯃꯅꯨꯡꯗꯨꯗ ꯌꯥꯎꯍꯟꯕꯤꯌꯨꯀꯣ꯫ ꯁꯤꯒꯤ ꯁ꯭ꯇꯥꯔ ꯑꯦꯅꯤꯁꯁꯦꯀꯣ, ꯁ꯭ꯇꯥꯔ ꯑꯦꯅꯤꯁꯀꯣ, ꯃꯃꯤꯡꯁꯦ ꯑꯗꯨꯝ ꯈꯪꯒꯅꯤꯀꯣ꯫ ꯍꯥꯏꯗꯤ ꯁ꯭ꯇꯥꯔꯗꯤ ꯁ꯭ꯇꯥꯔ ꯃꯃꯤꯡ ꯂꯩꯀꯣ, ANISE ꯀꯣ ꯃꯥꯁꯦ꯫ ꯑꯗꯣ ꯁꯤꯁꯦ ꯑꯩꯈꯣꯏꯅ ꯕꯖꯥꯔꯒꯤ ꯃꯌꯥꯡ ꯗꯨꯀꯥꯟꯒꯨꯝꯕ ꯀꯩꯒꯨꯝꯕ ꯂꯩꯅꯀꯣ, ꯑꯗꯨꯝꯕꯗ ꯌꯥꯎꯔꯝꯒꯅꯤꯀꯣ, ꯗꯥꯜ ꯆꯤꯅꯤ ꯀꯩꯀꯥ ꯌꯣꯟꯕ ꯃꯐꯝꯗꯨꯗ꯫ ꯑꯗꯣ ꯀꯩꯅꯣ ꯇꯧꯕꯅꯦ, ꯂꯨꯄꯥ 40-50ꯒꯤ ꯇꯝꯕꯅꯤꯀꯣ, ꯍꯥꯏꯗꯤ ꯃꯥꯁꯦ ꯒ꯭ꯔꯥꯝ 10ꯗ ꯂꯨꯄꯥ 40 ꯅꯠꯇ꯭ꯔ 50ꯒꯨꯝꯕ ꯄꯤꯔꯝꯒꯅꯤ꯫ ꯑꯗꯣ ꯁꯤꯁꯦ ꯑꯗꯨꯝ 10ꯃꯨꯛ ꯀꯩꯃꯨꯛ ꯑꯗꯨꯝ ꯆꯟꯒꯅꯤꯀꯣ꯫ ꯑꯗꯨꯗ ꯉꯁꯥꯏꯒꯤ ꯏꯁꯥꯒꯤ ꯑꯣꯏꯅ ꯑꯩꯒꯤ ꯄꯔꯁꯇ ꯍꯥꯞꯄꯁꯨ ꯌꯥꯔꯦꯀꯣ, ꯍꯥꯏꯗꯤ ꯄꯩꯁꯥ ꯑꯦꯇ꯭ꯔꯦꯛ ꯇꯧꯅꯕꯒꯤꯁꯨ ꯑꯣꯏꯔꯦ, ꯑꯗꯨꯒ ꯇꯧꯔꯨꯕ ꯊꯕꯛꯇ ꯁ꯭ꯇꯥꯔ ꯂꯩꯅꯕꯒꯤꯗꯃꯛꯇ꯫ ꯑꯗꯨꯒ ꯃꯦꯟ ꯑꯣꯏꯅꯗꯤ ꯑꯉꯥꯡꯒꯤ ꯑꯣꯏꯅꯅꯤꯀꯣ ꯑꯩꯅ ꯉꯁꯤ ꯁꯤꯌꯔ ꯇꯧꯔꯤꯁꯦ, ꯍꯥꯏꯗꯤ ꯑꯉꯥꯡꯒꯤ ꯄꯥꯎꯆ ꯅꯠꯇ꯭ꯔꯒ ꯃꯥꯒꯤ ꯀꯩꯅꯣꯗ, ꯍꯥꯏꯗꯤ ꯕꯦꯒꯀꯨꯝꯕ ꯀꯩꯅꯣ ꯁꯤꯖꯤꯟꯅꯕ ꯑꯣꯏꯔꯗꯤ ꯃꯥꯒꯤ ꯕꯦꯒꯇ ꯌꯥꯎꯍꯟꯕꯤꯌꯨꯀꯣ꯫ ꯑꯗꯣ ꯑꯉꯥꯡ ꯑꯄꯤꯛꯄꯒꯤ ꯑꯣꯏꯔꯒꯅ ꯃꯥꯏ ꯄꯦꯟꯁꯤꯜ ꯕꯣꯛꯁꯇ ꯍꯥꯞꯄꯣꯅ ꯍꯥꯏꯕ ꯁꯤꯁꯦꯀꯣ꯫ ꯍꯥꯏꯗꯤ ꯁ꯭ꯇꯥꯔꯅꯦ, ꯂꯛ ꯄꯨꯔꯛꯅꯕꯅꯦ ꯀꯥꯏꯅꯒ ꯑꯩꯈꯣꯏ ꯅꯍꯥꯟꯋꯥꯏ ꯑꯉꯥꯡ ꯑꯣꯏꯔꯤꯉꯩꯗ ꯑꯩꯈꯣꯏ ꯋꯥꯍꯧ ꯃꯇꯨꯒ ꯍꯥꯞꯄꯤꯗꯅꯀꯣ, ꯋꯥꯍꯧ ꯃꯇꯨꯁꯦ ꯐꯩꯌꯦꯅ ꯍꯥꯏꯅꯀꯣ꯫ ꯑꯗꯣ ꯍꯧꯖꯤꯛꯀꯥꯟ ꯋꯥꯍꯧ ꯃꯇꯨꯁꯦ ꯀꯌꯥ, ꯍꯥꯏꯗꯤ ꯋꯥꯍꯧ ꯃꯇꯨꯁꯦ ꯂꯩꯔꯒꯗꯤ ꯇꯧꯕ ꯅꯠꯇꯕ, ꯑꯩꯈꯣꯏꯒꯤꯅꯦ, ꯃꯇꯨ ꯀꯦꯜꯍꯧꯕꯒꯨꯝꯕ ꯑꯣꯏꯗꯤ ꯐꯩꯌꯦꯕ꯫ ꯍꯥꯏꯗꯤ ꯂꯩꯕꯗꯨꯗꯤ ꯉꯁꯥꯏꯒꯤ ꯋꯥꯍꯧꯗꯣ ꯍꯥꯠꯂꯒ ꯄꯣꯔꯛꯏꯔꯥ ꯅꯠꯇ꯭ꯔꯒ ꯀꯃꯥꯏꯅ ꯇꯧꯔꯤꯅꯣꯗꯤ ꯈꯪꯗꯕꯅꯤꯅꯀꯣ, ꯑꯩꯅ ꯍꯥꯏꯗꯤ ꯐꯪꯉꯒꯗꯤꯀꯣ, ꯍꯥꯏꯗꯤ ꯋꯥꯍꯧ ꯃꯇꯨꯁꯦ ꯃꯊꯟꯇꯒ ꯀꯦꯜꯂꯝꯕ ꯇꯥꯔꯒꯗꯤ ꯑꯗꯨꯗꯤ ꯐꯩꯀꯣ꯫ ꯑꯗꯨꯅ ꯍꯥꯏꯗꯤ ꯂꯩꯕ ꯈꯣꯠꯄꯗꯤ ꯑꯩ ꯂꯩꯒꯅꯣ ꯍꯥꯏꯒꯅꯤꯀꯣ, ꯋꯥꯍꯧ ꯃꯇꯨꯁꯦꯀꯣ꯫ ꯑꯗꯣ ꯁꯤꯗ ꯂꯩꯔꯦ ꯑꯉꯥꯡꯉꯩꯒꯤ ꯑꯣꯏꯅ ꯉꯁꯤꯒꯤ ꯑꯦꯛꯖꯥꯝ ꯃꯌꯥꯒꯤ ꯂꯥꯛꯀꯗꯕ ꯍꯥꯏꯇꯥꯔꯦꯀꯣ, ꯇꯧꯒꯗꯕ ꯃꯌꯥꯝꯁꯦ ꯑꯦꯛꯖꯥꯝ ꯃꯌꯥꯒꯤ ꯄꯦꯔꯦꯟꯁꯈꯩꯅ ꯇꯧꯕꯤꯔꯁꯨ ꯌꯥꯔꯦ, ꯑꯉꯥꯡꯉꯩ ꯏꯁꯥ ꯈꯤꯇꯪ ꯈꯔ ꯆꯥꯎꯕ ꯑꯉꯥꯡꯉꯩꯗꯤ ꯏꯁꯥꯅ ꯇꯧꯖꯔꯣꯀꯣ ꯁꯤ ꯃꯌꯥꯝꯁꯦ꯫ Thank you.